Sukima Onna, Japanese horror legend. ꯑꯩꯈꯣꯏ ꯈꯨꯗꯤꯡꯃꯛꯀꯤ ꯌꯨꯝ ꯃꯅꯨꯡꯗ ꯃꯐꯝ ꯈꯔ ꯃꯩ ꯆꯠꯄ ꯀꯥꯏꯕ ꯈꯣꯠꯄꯅ ꯆꯤꯡꯕ ꯇꯧꯏ꯫ ꯃꯁꯤꯒꯤ ꯃꯩ ꯑꯁꯤꯗ ꯂꯪꯂꯥ ꯑꯃ ꯐꯥꯎꯕ ꯊꯤꯟꯖꯤꯟꯕ ꯆꯜꯂꯣꯏ꯫ ꯑꯗꯨꯕꯨ ꯑꯗꯨꯒꯤ ꯑꯄꯤꯛꯄ ꯃꯐꯝ ꯑꯗꯨꯒꯤ ꯒꯦꯞ ꯑꯗꯨꯗ ꯀꯅꯥꯒꯨꯝꯕ ꯑꯃꯅ ꯃꯇꯝ ꯀꯨꯏꯅꯗꯒꯤ ꯂꯣꯠꯂꯒ ꯅꯪꯕꯨ ꯌꯦꯡꯗꯨꯅ ꯁꯨꯝ ꯂꯩꯔꯝꯕ ꯇꯥꯔꯒꯗꯤ ꯅꯪ ꯀꯩꯗꯧꯅꯤ? ꯆꯍꯤ 15ꯒꯤ Samu, ꯖꯄꯥꯟꯒꯤ ꯁꯍꯔ Osakada ꯂꯩꯕꯅꯤ꯫ ꯃꯍꯥꯛ ꯏꯀꯨꯏ ꯀꯨꯏꯗ꯭ꯔꯤꯉꯩꯗ ꯌꯨꯝ ꯑꯗꯨꯗ ꯍꯣꯡꯂꯛꯄꯅꯤ꯫ ꯑꯗꯨꯕꯨ Samuna ꯌꯨꯝ ꯑꯗꯨꯗ ꯍꯣꯡꯂꯛꯄ ꯅꯨꯃꯤꯠꯇꯒꯤ ꯅꯍꯥꯟꯒꯩꯒ ꯏꯃꯥꯟ ꯃꯥꯟꯅꯗꯕ ꯊꯧꯗꯣꯛ ꯀꯌꯥ ꯊꯦꯡꯅꯕ ꯍꯧꯔꯛꯈꯤ꯫ ꯃꯥꯅ ꯃꯇꯝ ꯆꯨꯞꯄꯗ ꯀꯅꯥꯒꯨꯝꯕ ꯑꯃꯅ ꯃꯉꯣꯟꯗ ꯑꯗꯨꯝ ꯌꯦꯡꯗꯨꯅ ꯂꯩꯕ ꯃꯥꯜꯂꯝꯃꯤ꯫ ꯑꯗꯨꯕꯨ ꯌꯨꯝ ꯑꯗꯨꯗ ꯃꯥ ꯅꯠꯇꯕ ꯃꯤ ꯑꯇꯩ ꯀꯅꯥꯝꯇ ꯂꯩꯔꯝꯗꯦ꯫ ꯌꯨꯝ ꯑꯗꯨꯗ Samuna ꯂꯩꯕ ꯃꯐꯝ ꯈꯨꯗꯤꯡꯒꯤ ꯅꯠꯇ꯭ꯔꯒ ꯀꯔꯤꯒꯨꯝꯕ ꯑꯃꯕꯨ ꯇꯧꯔꯕꯁꯨ ꯃꯇꯝ ꯆꯨꯞꯄꯗ ꯀꯅꯥꯒꯨꯝꯕ ꯑꯃꯁꯨ ꯃꯥꯒꯤ ꯃꯅꯥꯛꯇ ꯂꯩꯕꯒꯨꯝꯅ ꯇꯧꯏ꯫ ꯀꯔꯤꯒꯨꯝꯕ ꯀꯥꯟꯗ ꯅꯨꯡꯗꯥꯡꯒꯤ ꯗꯤꯅꯔ ꯇꯧꯔꯤꯉꯩꯗ ꯗꯥꯏꯅꯤꯡ ꯔꯨꯝꯒꯤ ꯄꯔꯗꯥꯒꯤ ꯃꯔꯨꯝꯗꯒꯤ ꯀꯅꯥꯒꯨꯝꯕ ꯑꯃꯅ ꯌꯦꯡꯉꯛꯄꯒꯨꯝꯅ ꯇꯧꯔꯝꯃꯤ꯫ ꯑꯗꯨꯒ ꯑꯃꯨꯛꯀ ꯕꯥꯠꯔꯨꯝꯗ ꯂꯩꯕ ꯃꯇꯝꯗ ꯕꯥꯠꯔꯨꯝꯒꯤ ꯊꯣꯡꯒꯤ ꯃꯈꯥꯗꯒꯤ ꯀꯅꯥꯒꯨꯝꯕ ꯑꯃꯅ ꯌꯦꯡꯉꯛꯄ ꯃꯥꯜꯂꯝꯃꯤ꯫ ꯑꯃꯨꯛꯇꯤ ꯅꯨꯡꯗꯥꯡꯗ ꯇꯨꯝꯂꯝꯕꯗꯒꯤ ꯃꯃꯤꯠ ꯑꯗꯨ ꯄꯥꯡꯊꯣꯛꯂꯛꯄ ꯃꯇꯝ ꯑꯗꯨꯗꯁꯨ ꯃꯇꯝ ꯈꯔꯒꯤ ꯑꯣꯏꯅ ꯑꯃꯝꯕ ꯃꯔꯛꯇ ꯑꯉꯧꯕ ꯃꯃꯤꯠ ꯑꯅꯤꯅ ꯃꯉꯣꯟꯗ ꯌꯦꯡꯉꯛꯄꯒꯨꯝꯅ ꯇꯧꯔꯝꯃꯤ꯫ Samu ꯃꯁꯤꯒꯨꯝꯕ ꯊꯧꯗꯣꯛ ꯃꯌꯥꯝ ꯑꯁꯤ ꯑꯁꯨꯝ ꯇꯣꯏꯁꯤꯜꯂꯛꯄꯗꯒꯤ ꯅꯣꯡꯃꯗꯤ ꯃꯉꯣꯟꯗ ꯌꯦꯡꯁꯤꯟꯗꯨꯅ ꯂꯩꯔꯤꯕꯁꯤ ꯀꯅꯥꯅꯣ ꯈꯪꯗꯣꯛꯂꯒꯦ ꯍꯥꯏꯅ ꯈꯜꯂꯝꯃꯤ꯫ ꯑꯗꯨꯒꯤ Samuna ꯌꯨꯝꯒꯤ ꯃꯐꯝ ꯈꯨꯗꯤꯡꯃꯛꯇ Samuꯗ ꯌꯦꯡꯉꯛꯏꯕ ꯑꯗꯨ ꯀꯅꯥꯅꯣ ꯍꯥꯏꯅ ꯊꯤꯕ ꯍꯧꯔꯛꯈꯤ꯫ ꯌꯨꯝꯒꯤ ꯄꯔꯗꯥ ꯍꯥꯏꯗꯣꯛꯇꯨꯅ ꯂꯩꯕ꯭ꯔꯥ ꯍꯥꯏꯅ ꯌꯦꯡꯉꯨꯕ ꯃꯇꯝꯗ ꯐꯛꯂꯥꯡꯒꯤ ꯃꯩ ꯆꯠꯄ ꯑꯗꯨꯗꯒꯤ ꯀꯅꯥꯒꯨꯝꯕ ꯑꯃꯅ ꯌꯦꯡꯉꯛꯄ ꯃꯥꯜꯂꯝꯃꯤ꯫ ꯑꯗꯨꯒ ꯃꯥꯅ ꯐꯛꯂꯥꯡꯒꯤ ꯃꯩ ꯑꯗꯨꯗ ꯑꯃꯨꯛ ꯌꯦꯡꯕꯗ ꯄꯣꯠꯁꯛ ꯑꯗꯨ ꯐꯥꯕꯨꯡ ꯃꯈꯥ ꯀꯥꯡꯈꯗꯒꯤ ꯃꯉꯣꯟꯗ ꯌꯦꯡꯉꯛꯄꯒꯨꯝꯅ ꯇꯧꯔꯝꯃꯤ꯫ ꯃꯥꯅ ꯐꯥꯕꯨꯡ ꯃꯈꯥꯗ ꯑꯃꯨꯛ ꯌꯦꯡꯕꯗꯗꯤ ꯄꯣꯠꯁꯛ ꯑꯗꯨꯅ ꯁꯣꯐꯥꯒꯤ ꯃꯈꯥꯗꯒꯤ ꯃꯉꯣꯟꯗ ꯌꯦꯡꯉꯛꯄꯒꯨꯝꯅ ꯃꯥꯜꯂꯝꯃꯤ꯫ ꯑꯗꯨꯕꯨ ꯃꯥꯅ ꯀꯔꯤꯁꯨ ꯊꯤꯕ ꯐꯪꯂꯝꯗꯦ꯫ ꯇꯞꯅ ꯇꯞꯅ Samu ꯑꯉꯥꯎꯕ ꯑꯃꯒꯨꯝꯅ ꯇꯧꯔꯛꯈꯤ꯫ ꯃꯥꯅ ꯊꯕꯛ ꯄꯨꯝꯕ ꯊꯥꯗꯣꯛꯇꯨꯅ ꯃꯉꯣꯟꯗ ꯌꯦꯡꯉꯛꯏꯕꯁꯤ ꯀꯅꯥꯅꯣ ꯍꯥꯏꯅ ꯑꯌꯨꯛ ꯅꯨꯡꯗꯥꯡ ꯈꯨꯗꯤꯡ ꯊꯤꯗꯨꯅ ꯂꯩꯔꯝꯃꯤ꯫ ꯃꯥꯅ ꯊꯤꯕꯗ ꯐꯪꯗꯕ ꯃꯐꯝ ꯈꯨꯗꯤꯡꯃꯛꯇ ꯁꯨꯂꯨꯇꯦꯠꯅ ꯃꯐꯝ ꯑꯗꯨꯗ ꯅꯞꯁꯤꯜꯂꯤ꯫ ꯇꯞꯅ ꯇꯞꯅ ꯃꯥꯒꯤ ꯌꯨꯝ ꯑꯗꯨ ꯁꯨꯂꯨꯇꯦꯠꯅ ꯄꯨꯡꯊꯟ ꯊꯟꯈ꯭ꯔꯦ꯫ ꯁꯨꯂꯨꯇꯦꯠ ꯅꯞꯇꯕ ꯃꯐꯝ ꯌꯧꯁꯤꯜꯂꯛꯇ꯭ꯔꯦ꯫ Samuna ꯉꯥꯎꯆꯠꯅꯕꯒꯤ ꯆꯥꯡꯁꯦ ꯍꯧꯖꯤꯛꯇꯤ ꯃꯌꯨꯝꯗꯒꯤ ꯃꯄꯥꯟ ꯊꯣꯛꯀꯅꯤ ꯍꯥꯏꯕ ꯐꯥꯎꯕ ꯀꯥꯎꯈ꯭ꯔꯦ꯫ ꯅꯨꯃꯤꯠ ꯈꯔꯅꯤꯒꯤ ꯃꯇꯨꯡꯗ ꯑꯣꯐꯤꯁꯀꯤ ꯃꯔꯨꯞꯁꯤꯡꯅ ꯃꯥꯅ ꯑꯣꯐꯤꯁ ꯂꯥꯛꯇꯕꯒꯤ ꯃꯔꯝ ꯍꯪꯕ ꯃꯥꯒꯤ ꯃꯌꯨꯝ ꯌꯧꯔꯛꯄꯗ ꯃꯣꯏꯅ Samu ꯑꯗꯨ ꯂꯩꯃꯥꯏꯗ ꯇꯥꯗꯨꯅ ꯂꯩꯔꯝꯕ ꯊꯦꯡꯅꯈꯤ꯫ ꯃꯥꯅ ꯀꯅꯥꯒꯨꯝꯕ ꯑꯃꯕꯨ ꯀꯤꯕꯗꯒꯤ ꯃꯁꯥ ꯑꯗꯨ ꯊꯛ ꯊꯛ ꯅꯤꯛꯇꯨꯅ ꯂꯩꯔꯝꯃꯤ ꯑꯗꯨꯒ ꯀꯞꯄꯝꯃꯤ꯫ ꯃꯥꯒꯤ ꯑꯣꯐꯤꯁꯀꯤ ꯃꯔꯨꯞꯁꯤꯡꯅ ꯃꯥꯒꯤ ꯐꯤꯚꯝ ꯑꯁꯤꯒꯤ ꯃꯇꯥꯡꯗ ꯍꯪꯕꯗ ꯃꯥꯅ ꯌꯨꯝꯗꯒꯤ ꯊꯣꯛꯇ꯭ꯔꯤꯕꯒꯤ ꯃꯔꯝꯗꯤ ꯅꯨꯄꯤ ꯑꯗꯨꯅ ꯃꯥꯕꯨ ꯃꯐꯝ ꯑꯃꯠꯇꯗ ꯆꯠꯍꯟꯗꯦ ꯍꯥꯏꯅ ꯍꯥꯏꯔꯛꯈꯤ꯫ ꯑꯗꯨꯒ ꯃꯥꯅ ꯃꯄꯥꯟꯗ ꯍꯦꯛ ꯊꯣꯛꯄ ꯃꯇꯝꯗ ꯅꯨꯄꯤ ꯑꯗꯨ ꯃꯇꯣꯝꯗ ꯇꯥꯕꯒꯨꯝꯅ ꯇꯧꯔꯝꯃꯤ꯫ ꯑꯗꯨꯒ ꯅꯨꯄꯤ ꯑꯗꯨ ꯁꯥꯎꯏ꯫ ꯑꯗꯨꯒ ꯑꯃꯨꯛ ꯐꯥꯎꯕ ꯅꯨꯄꯤ ꯑꯗꯨꯅ ꯁꯥꯎꯈ꯭ꯔꯕꯗꯤ Samuꯒꯤ ꯊꯋꯥꯏ ꯐꯥꯎꯕ ꯃꯥꯡꯕ ꯌꯥꯏ꯫ ꯃꯥꯒꯤ ꯃꯔꯨꯞꯁꯤꯡꯅ ꯋꯥ ꯑꯁꯤ ꯇꯥꯕꯗ ꯈꯤꯇꯪ ꯑꯉꯛꯄ ꯑꯃ ꯄꯣꯛꯑꯝꯃꯤ꯫ ꯑꯗꯨꯒ ꯃꯣꯏꯅ ꯀꯔꯝꯕ ꯅꯨꯄꯤꯅꯣ ꯀꯗꯥꯏꯗ ꯂꯩꯒꯦ ꯍꯥꯏꯅ ꯍꯪꯕꯗ ꯃꯥꯅ ꯗ꯭ꯔꯦꯁꯤꯡ ꯇꯦꯕꯜ ꯂꯣꯝꯗ ꯃꯈꯨꯠ ꯑꯗꯨ ꯊꯤꯜꯂꯝꯃꯤ꯫ ꯃꯁꯤ ꯇꯥꯔꯒ ꯃꯥꯒꯤ ꯃꯔꯨꯞꯁꯤꯡ ꯑꯗꯨ ꯑꯃꯨꯛꯀ ꯍꯦꯟꯅ ꯉꯛꯑꯝꯃꯤ꯫ ꯃꯔꯝꯗꯤ ꯃꯐꯝ ꯑꯗꯨꯗ ꯀꯅꯥꯁꯨ ꯂꯩꯇꯦ꯫ Samuna ꯍꯥꯏꯔꯛꯄꯗ ꯅꯨꯄꯤ ꯑꯗꯨ ꯇꯦꯕꯜ ꯑꯃꯗꯤ ꯐꯛꯂꯥꯡꯒꯤ ꯃꯅꯥꯛꯇ ꯂꯩꯕ ꯒꯦꯞ ꯑꯁꯤꯗ ꯂꯩ ꯍꯥꯏꯅ ꯍꯥꯏꯔꯛꯈꯤ꯫ ꯃꯗꯨ ꯇꯥꯔꯒ ꯃꯥꯒꯤ ꯃꯔꯨꯞꯁꯤꯡ ꯑꯗꯨꯅ ꯃꯥꯒꯤ ꯑꯀꯤꯕ ꯑꯗꯨ ꯀꯣꯛꯍꯟꯅꯕ ꯒꯦꯞ ꯑꯗꯨꯗ ꯌꯦꯡꯕ ꯆꯪꯂꯛꯑꯝꯃꯤ꯫ ꯑꯗꯨꯕꯨ ꯃꯣꯏꯅ ꯒꯦꯞ ꯑꯗꯨꯒꯤ ꯃꯅꯥꯛꯇ ꯍꯦꯛ ꯌꯧꯔꯛꯄꯗ ꯃꯈꯣꯏ ꯌꯥꯝꯅ ꯑꯀꯤꯕ ꯊꯧꯗꯣꯛ ꯑꯃ ꯊꯦꯡꯅꯔꯝꯃꯤ꯫ ꯃꯥꯒꯤ ꯐꯛꯂꯥꯡ ꯑꯃꯗꯤ ꯇꯦꯕꯜꯒꯤ ꯁꯦꯟꯇꯤꯃꯤꯇꯔ 5ꯕꯨꯛꯇꯪ ꯂꯥꯞꯅ ꯂꯩꯕ ꯒꯦꯞ ꯑꯗꯨꯗ ꯃꯁꯝ ꯁꯥꯡꯕꯤ ꯅꯨꯄꯤ ꯑꯃ ꯂꯦꯞꯇꯨꯅ ꯂꯩꯔꯝꯃꯤ꯫ ꯅꯨꯄꯤ ꯑꯗꯨꯅ ꯃꯣꯏꯕꯨ ꯃꯨꯟꯅ ꯌꯦꯡꯗꯨꯅ ꯂꯩꯔꯝꯃꯤ꯫ ꯅꯨꯄꯤ ꯑꯗꯨꯒꯤ ꯁꯛꯇꯝ ꯑꯗꯨ ꯎꯕꯗ ꯌꯥꯝꯅ ꯀꯤꯅꯤꯡꯉꯥꯏ ꯑꯣꯏ꯫ ꯈꯪꯍꯧꯗꯅ ꯅꯨꯄꯤ ꯑꯗꯨꯒꯤ ꯃꯈꯨꯠ ꯑꯗꯨ ꯒꯦꯞ ꯑꯗꯨꯗꯒꯤ ꯃꯄꯥꯟꯗ ꯊꯤꯟꯗꯣꯔꯛꯈꯤ꯫ ꯅꯨꯄꯤ ꯑꯗꯨꯒꯤ ꯈꯨꯖꯤꯟ ꯑꯗꯨ ꯌꯥꯝꯅ ꯁꯥꯡꯉꯤ꯫ ꯇꯞꯅ ꯇꯞꯅ ꯒꯦꯞ ꯑꯗꯨꯗꯒꯤ ꯃꯄꯥꯟꯗ ꯊꯣꯛꯂꯛꯑꯝꯃꯤ꯫ ꯃꯁꯤ ꯎꯕꯗ Samuꯒꯤ ꯃꯔꯨꯞꯁꯤꯡ ꯑꯗꯨ ꯌꯥꯝꯅ ꯄꯥꯈꯠꯂꯛꯈꯤ꯫ ꯑꯗꯨꯒ ꯃꯣꯏꯅ Samuꯕꯨ ꯌꯨꯝ ꯑꯗꯨꯗ ꯃꯇꯣꯝꯗ ꯊꯝꯂꯝꯂꯒ ꯃꯣꯏꯅ ꯌꯨꯝ ꯑꯗꯨ ꯊꯥꯗꯣꯛꯑꯒ ꯆꯦꯟꯈꯤꯔꯝꯃꯤ꯫ ꯅꯨꯃꯤꯠ ꯑꯗꯨꯒꯤ ꯃꯇꯨꯡꯗꯒꯤ Samu ꯀꯅꯥꯝꯇꯒ ꯎꯅꯔꯝꯗꯦ꯫ Samuna ꯇꯧꯔꯤꯕꯁꯤ ꯀꯔꯤꯅꯣ ꯍꯥꯏꯕ ꯀꯅꯥꯝꯇꯅꯁꯨ ꯈꯪꯂꯝꯗꯦ꯫ ꯅꯨꯃꯤꯠ ꯑꯗꯨꯒꯤ ꯃꯇꯨꯡꯗꯒꯤ ꯃꯥꯒꯤ ꯃꯌꯨꯝꯗ ꯎꯅꯕ ꯂꯥꯛꯑꯝꯕ ꯃꯔꯨꯞꯁꯤꯡ ꯑꯗꯨꯅ ꯃꯁꯥ ꯃꯁꯥꯒꯤ
ꯌꯨꯝꯒꯤ ꯒꯦꯞ ꯃꯆꯥ ꯃꯆꯥ ꯐꯥꯎꯕ ꯌꯦꯡꯕꯗ ꯑꯀꯤꯕ ꯄꯣꯛꯂꯛꯈꯤ, ꯃꯔꯝꯗꯤ ꯃꯣꯏꯅ ꯒꯦꯞ ꯑꯗꯨꯗ ꯌꯦꯡꯕ ꯃꯇꯝꯗ ꯃꯣꯏꯅ ꯃꯐꯝ ꯑꯗꯨꯗ ꯅꯨꯄꯤ ꯑꯗꯨ ꯎꯕ ꯐꯪꯉꯤ꯫ ꯊꯥ ꯈꯔꯅꯤꯒꯤ ꯃꯇꯨꯡꯗ ꯃꯥꯒꯤ ꯃꯔꯨꯞꯁꯤꯡꯁꯨ ꯃꯇꯝ ꯆꯨꯞꯄꯒꯤ ꯑꯣꯏꯅ ꯃꯐꯝ ꯈꯪꯗꯅ ꯃꯥꯡꯈꯤ꯫ ꯁꯥꯃꯨ ꯑꯃꯗꯤ ꯃꯥꯒꯤ ꯃꯔꯨꯞꯁꯤꯡ ꯑꯗꯨ ꯀꯗꯥꯏꯗ ꯀꯔꯝꯅ ꯃꯥꯡꯈꯤꯕꯅꯣ ꯍꯥꯏꯕ ꯀꯅꯥꯅꯁꯨ ꯉꯁꯤ ꯐꯥꯎꯕ ꯈꯪꯕ ꯉꯝꯗꯅ ꯂꯩꯔꯤ꯫ ꯃꯣꯏꯒꯤ ꯃꯔꯤ ꯃꯇꯥꯁꯤꯡꯅ ꯅꯨꯄꯤ ꯑꯗꯨꯒꯤ ꯊꯋꯥꯏ ꯑꯗꯨꯅ ꯇꯧꯍꯜꯂꯤꯕꯅꯤ ꯍꯥꯏꯅ ꯊꯥꯖꯔꯝꯃꯤ꯫ ꯑꯗꯨꯒꯤ ꯊꯋꯥꯏ ꯑꯗꯨꯕꯨ ꯃꯌꯥꯝꯅ ꯁꯨꯀꯤꯃꯥ ꯑꯣꯅꯥ ꯍꯥꯏꯅ ꯀꯧꯅꯩ꯫ ꯁꯨꯀꯤꯃꯥ ꯑꯣꯅꯥ ꯖꯄꯥꯟꯒꯤ ꯊꯋꯥꯏ ꯑꯃꯅꯤ꯫ ꯃꯁꯤꯕꯨ ꯗ ꯒꯔꯜ ꯏꯟ ꯗ ꯒꯦꯞ ꯍꯥꯏꯅ ꯈꯪꯅꯩ꯫ ꯃꯌꯥꯝꯅ ꯃꯁꯤꯒꯤ ꯅꯨꯄꯤ ꯑꯁꯤꯒꯤ ꯊꯋꯥꯏ ꯑꯁꯤꯕꯨ ꯌꯨꯝꯒꯤ ꯒꯦꯞꯇ ꯂꯩ ꯍꯥꯏꯅ ꯂꯧꯅꯩ꯫ ꯑꯗꯨꯒ ꯀꯅꯥꯒꯨꯝꯕ ꯑꯃꯅ ꯃꯥꯕꯨ ꯊꯦꯡꯅꯕ ꯇꯥꯔꯒꯗꯤ ꯁꯨꯀꯤꯃꯥ ꯑꯣꯅꯥꯅ ꯑꯗꯨꯒꯨꯝꯕ ꯁꯪꯁꯥꯔ ꯑꯃꯗ ꯄꯨꯏ, ꯃꯤꯑꯣꯏꯕ ꯀꯅꯥꯝꯇꯅ ꯍꯜꯂꯛꯄ ꯑꯣꯏꯊꯣꯛꯇꯕ ꯑꯗꯨꯒꯨꯝꯕ ꯁꯪꯁꯥꯔ꯫ ꯃꯐꯝ ꯑꯗꯨ ꯑꯁꯤꯕꯅ ꯂꯩꯕ ꯃꯐꯝꯗ ꯄꯨꯔꯝꯕ ꯌꯥꯏ꯫ ꯃꯉꯣꯟꯗꯒꯤ ꯅꯥꯟꯊꯣꯛꯅꯕ ꯎꯄꯥꯏ ꯑꯃ ꯐꯥꯎꯕ ꯉꯁꯤ ꯐꯥꯎꯕ ꯀꯅꯥꯝꯇꯅ ꯈꯪꯗꯦ, ꯃꯔꯝꯗꯤ ꯃꯉꯣꯟꯗꯒꯤ ꯅꯥꯟꯊꯣꯛꯅꯕ ꯃꯤ ꯑꯃꯒꯤ ꯃꯇꯦꯡ ꯂꯧꯔꯒꯗꯤ ꯃꯤ ꯑꯗꯨꯒꯤ ꯌꯨꯝ ꯑꯗꯨꯗꯁꯨ ꯊꯋꯥꯏ ꯑꯗꯨ ꯃꯤ ꯑꯗꯨꯒꯤ ꯌꯨꯝꯗ ꯏꯟꯅꯈꯤ, ꯃꯤ ꯑꯗꯨꯁꯨ ꯍꯥꯠꯇꯣꯛꯈꯤꯅꯤ꯫ ꯑꯗꯨꯅ ꯃꯔꯨꯞꯁꯤꯡꯅ ꯖꯄꯥꯟꯗ ꯆꯠꯄ ꯇꯥꯔꯒꯗꯤ ꯅꯪꯒꯤ ꯀꯥꯗ ꯀꯅꯥꯒꯨꯝꯕ ꯑꯃꯅ ꯌꯦꯡꯗꯨꯅ ꯂꯩꯕ꯭ꯔꯥ ꯍꯥꯏꯅ ꯌꯦꯡꯕꯤꯌꯨ꯫ ꯀꯅꯥꯒꯨꯝꯕ ꯑꯃꯅ ꯌꯦꯡꯗꯨꯅ ꯂꯩꯕ ꯃꯥꯜꯂꯕꯗꯤ ꯃꯐꯝ ꯑꯗꯨꯗꯒꯤ ꯊꯨꯅ ꯊꯣꯛꯂꯛꯄꯅ ꯈ꯭ꯋꯥꯏꯗꯒꯤ ꯐꯕ ꯈꯣꯡꯊꯥꯡ ꯑꯣꯏꯒꯅꯤ꯫ ꯌꯦꯡꯉꯛꯏꯕꯗꯨ ꯁꯨꯀꯤꯃꯥ ꯑꯣꯅꯥꯅ ꯑꯣꯏꯔꯝꯂꯒꯗꯤ ꯅꯪꯒꯤ ꯊꯋꯥꯏꯗꯨꯁꯨ ꯃꯥꯡꯕ ꯌꯥꯏ꯫